ꯂꯧꯃꯤꯒꯤ ꯌꯥꯏꯐꯅꯕ ꯊꯥꯗꯔꯛꯄ ꯁꯦꯟꯐꯝ ꯃꯤꯌꯥꯝꯗ ꯈꯪꯍꯟꯒꯗꯕꯅꯤ, ꯀꯣꯀꯣꯃꯤ꯫ ꯂꯧꯃꯤꯁꯤꯡꯒꯤ ꯌꯥꯏꯐꯅꯕꯒꯤꯗꯃꯛꯇ ꯁꯦꯟꯇꯔꯗꯒꯤ ꯂꯨꯄꯥ ꯀ꯭ꯔꯣꯔ 209 ꯂꯥꯈ 45ꯒꯤ ꯁꯦꯟꯐꯝ ꯁꯦꯡꯁꯟ ꯇꯧꯈ꯭ꯔꯦ ꯍꯥꯏꯅ ꯄꯥꯔꯂꯤꯌꯥꯃꯦꯟꯠꯇ ꯐꯣꯡꯗꯣꯛꯈꯤꯕ ꯂꯩꯔꯦ꯫ ꯃꯔꯝ ꯑꯗꯨꯅ ꯊꯥꯗꯔꯛꯂꯤꯕ ꯁꯦꯟꯐꯝꯁꯤꯡ ꯂꯧꯃꯤꯗ ꯃꯌꯦꯛ ꯁꯦꯡꯅ ꯈꯪꯍꯟꯒꯗꯕꯅꯤ ꯍꯥꯏꯅ ꯂꯧꯃꯤꯁꯤꯡꯒꯤ ꯑꯄꯨꯟꯕ ꯂꯨꯞ ꯑꯣꯏꯔꯤꯕ Coordinating Committee on Manipur Integrity, ꯀꯣꯀꯣꯃꯤꯒꯤ farmers ꯋꯤꯡꯒꯤ ꯀꯟꯚꯦꯅꯔꯅ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯁꯤꯅ ꯍꯥꯏ, ꯍꯧꯈꯤꯕ ꯃꯦ 3ꯗꯒꯤ ꯀꯨꯀꯤꯁꯤꯡꯅ ꯆꯠꯊꯔꯛꯂꯤꯕ ꯂꯥꯟ ꯑꯁꯤꯅ ꯂꯝꯗꯝ ꯑꯁꯤꯒꯤ ꯃꯤꯌꯥꯝꯗ ꯍꯥꯏꯅꯤꯡꯉꯥꯏ ꯂꯩꯇꯅ ꯑꯋꯥꯕ ꯃꯥꯌꯣꯛꯅꯔꯦ꯫ ꯃꯔꯨꯑꯣꯏꯅ ꯁꯨꯔꯤ ꯅꯣꯝꯂꯤꯕ ꯂꯧꯃꯤ ꯁꯤꯟꯃꯤꯁꯤꯡ ꯑꯃꯗꯤ ꯂꯥꯟ ꯑꯁꯤ ꯑꯇꯝꯅꯅ ꯁꯣꯛꯍꯜꯂꯤꯕ ꯃꯐꯝꯁꯤꯡꯗꯅ ꯍꯦꯜꯂꯦ꯫ ꯂꯥꯟ ꯑꯁꯤꯅ ꯂꯧꯐꯝ ꯀꯌꯥ ꯂꯧ ꯄꯥꯟꯕ ꯉꯝꯈꯤꯗꯦ꯫ ꯂꯝꯗꯝ ꯑꯁꯤꯒꯤ ꯃꯔꯨꯑꯣꯏꯕ ꯁꯤꯟꯐꯝ ꯑꯣꯏꯔꯤꯕ ꯁꯦꯟꯃꯤꯠꯂꯣꯟ ꯑꯃꯗꯤ ꯆꯤꯟꯖꯥꯛꯀꯤ ꯑꯆꯧꯕ ꯊꯧꯗꯥꯡꯁꯨ ꯃꯁꯤꯅ ꯑꯣꯏꯔꯤꯕꯅꯤ꯫ ꯍꯤꯔꯝ ꯑꯁꯤꯗ ꯂꯧꯃꯤ ꯂꯨꯞꯁꯤꯡꯅ ꯂꯩꯉꯥꯛ ꯑꯃꯗꯤ ꯃꯔꯤ ꯂꯩꯅꯕ ꯂꯣꯏꯁꯪꯁꯤꯡꯗ ꯃꯇꯦꯡ ꯄꯥꯡꯕꯤꯅꯕ ꯑꯃꯗꯤ ꯌꯦꯡꯁꯤꯟꯕꯤꯅꯕ ꯇꯛꯅꯗꯨꯅ ꯂꯥꯛꯂꯦ꯫ ꯑꯦꯒ꯭ꯔꯤꯀꯜꯆꯔ ꯗꯤꯄꯥꯔꯠꯃꯦꯟꯠꯀꯤ ꯃꯥꯏꯀꯩꯗꯒꯤ ꯏꯐꯦꯛꯇꯦꯗ ꯑꯦꯔꯤꯌꯥ ꯈꯔꯒꯤ ꯔꯤꯄꯣꯔꯠ ꯂꯧꯗꯨꯅ ꯀꯝꯄꯦꯟꯁꯦꯁꯟ ꯄꯤꯅꯕ ꯍꯣꯠꯅꯔꯕꯁꯨ, ꯑꯇꯩ ꯃꯔꯤ ꯂꯩꯅꯕ ꯁꯤꯟꯐꯝ ꯍꯣꯔꯇꯤꯀꯜꯆꯔ ꯀ꯭ꯔꯣꯞꯁ, ꯚꯦꯇꯤꯅꯔꯤ, ꯐꯤꯁꯔꯤ, ꯁꯦꯔꯤꯀꯜꯆꯔꯗ ꯃꯥꯡꯍꯟ ꯇꯥꯛꯍꯟꯈꯤꯕꯁꯤꯡ ꯀꯝꯄꯦꯟꯁꯦꯁꯟ ꯄꯤꯅꯕ ꯍꯣꯠꯅꯕꯤꯌꯨ ꯍꯥꯏꯗꯨꯅ ꯇꯛꯁꯤꯟꯗꯨꯅ ꯂꯥꯛꯂꯦ꯫ ꯃꯁꯤꯒꯤ ꯃꯊꯛꯇ ꯆꯤꯡ ꯑꯃꯗꯤ ꯇꯝꯗ ꯄꯨꯊꯣꯛꯂꯤꯕ ꯄꯣꯠꯊꯣꯛꯁꯤꯡ ꯄꯨꯊꯣꯛ ꯄꯨꯁꯤꯟ ꯇꯧꯕꯒꯤ ꯈꯨꯗꯣꯡꯆꯥꯗꯕ ꯂꯣꯏꯅꯅ ꯌꯣꯟꯐꯝꯒꯤ ꯑꯋꯥꯕ ꯂꯩꯕꯁꯤ ꯀꯣꯛꯍꯟꯅꯕ ꯊꯧꯁꯤꯜ ꯇꯧꯕꯤꯌꯨ ꯍꯥꯏꯗꯨꯅ ꯂꯧꯃꯤ ꯂꯨꯞꯁꯤꯡꯅ ꯍꯥꯏꯖꯈꯤ꯫ ꯍꯧꯖꯤꯛ ꯂꯧꯃꯤꯁꯤꯡꯒꯤ ꯐꯤꯕꯝ ꯑꯁꯨꯛꯀꯤ ꯃꯇꯤꯛ ꯁꯣꯛꯆꯤꯜꯂꯛꯂꯤꯕ ꯑꯁꯤꯗ ꯍꯟꯗꯛꯀꯤ ꯄꯥꯔꯂꯤꯌꯥꯃꯦꯟꯠꯀꯤ ꯅꯣꯡꯖꯨ ꯃꯤꯐꯝꯗ ꯋꯥꯍꯪ ꯄꯥꯎꯍꯪ ꯑꯣꯏꯅ State Union Minister for Agriculture and Farmers Welfare ꯑꯣꯏꯔꯤꯕ ꯀꯩꯂꯥꯁ ꯆꯧꯙꯨꯔꯤꯅ ꯑꯏꯕ ꯆꯦꯔꯣꯜ ꯄꯤꯗꯨꯅ ꯃꯅꯤꯄꯨꯔꯒꯤ ꯂꯧꯃꯤꯁꯤꯡꯒꯤ ꯂꯨꯄꯥ ꯀ꯭ꯔꯣꯔ 209 ꯂꯥꯈ 45ꯒꯤ ꯁꯦꯟꯐꯝ ꯁꯦꯡꯁꯟ ꯇꯧꯈ꯭ꯔꯦ ꯍꯥꯏꯕꯤꯔꯛꯈꯤ꯫ ꯍꯥꯏꯔꯤꯕ ꯁꯦꯟꯐꯝ ꯑꯁꯤꯒꯤ ꯃꯅꯨꯡꯗ ꯂꯨꯄꯥ ꯀ꯭ꯔꯣꯔ 38 ꯂꯥꯈ 60 ꯏꯐꯦꯛꯇꯦꯗ ꯐꯣꯔ ꯄꯦꯗꯤꯒꯤ ꯌꯥꯎꯔꯤ ꯍꯥꯏꯔꯦ꯫ ꯂꯧꯃꯤ ꯂꯨꯞꯁꯤꯡꯒꯤ ꯃꯥꯏꯀꯩꯗꯒꯤ ꯊꯝꯖꯔꯤꯕ ꯋꯥꯐꯝꯗꯤ, ꯏꯐꯦꯛꯇꯦꯗ ꯑꯦꯔꯤꯌꯥ ꯂꯧꯐꯝꯒꯤ ꯁꯦꯟꯐꯝ ꯑꯁꯤ ꯑꯊꯨꯕꯗ ꯂꯧꯃꯤꯁꯤꯡꯒꯤ ꯑꯋꯥꯕꯁꯤꯡ ꯌꯦꯡꯕꯤꯗꯨꯅ ꯃꯔꯤ ꯂꯩꯅꯕꯁꯤꯡꯅ ꯊꯥꯗꯣꯛꯄꯤꯌꯨ, ꯃꯔꯝꯗꯤ ꯂꯧ ꯂꯣꯛꯄ ꯃꯇꯝ ꯑꯁꯤꯗ ꯐꯧ ꯈꯔ ꯋꯥꯟꯁꯤꯜꯍꯧꯕꯒꯤ ꯈꯨꯗꯣꯡꯆꯥꯕ ꯑꯃꯗꯤ ꯂꯧꯁꯥꯟ ꯄꯤꯅꯕ ꯐꯧ ꯋꯥꯅꯕꯒꯤ ꯇꯥꯟꯖꯥ ꯄꯥꯝꯅꯔꯤꯕꯁꯤ ꯃꯇꯝ ꯊꯦꯡꯖꯤꯜꯂꯛꯂꯕꯗꯤ ꯐꯧꯒꯤ ꯃꯃꯜ ꯀꯥ ꯍꯦꯟꯅ ꯇꯥꯡꯈꯠꯈ꯭ꯔꯒꯅꯤ, ꯂꯣꯏꯅꯅ ꯋꯥꯟꯕꯁꯨ ꯐꯪꯗꯕ ꯌꯥꯏ꯫ ꯂꯧꯃꯤꯗꯤ ꯂꯧꯄꯨꯗ ꯂꯧꯁꯥꯜ ꯇꯝꯕ ꯍꯥꯏꯕꯁꯤꯗꯤ ꯁꯣꯏꯕ ꯌꯥꯔꯣꯏ꯫ ꯃꯔꯝꯗꯤ ꯂꯧꯄꯨꯅ ꯂꯧ ꯁꯥꯠꯈꯤꯒꯗꯕ ꯂꯩꯕꯅ ꯎꯄꯥꯏ ꯑꯃ ꯇꯧꯔꯒ ꯇꯝꯅꯕ ꯍꯣꯠꯅꯔꯤꯕꯅꯤ꯫ ꯂꯧꯃꯤ ꯂꯨꯞꯁꯤꯡꯒꯤ ꯃꯥꯏꯀꯩꯗꯒꯤ ꯂꯩꯉꯥꯛ ꯑꯃꯗꯤ ꯃꯔꯤ ꯂꯩꯅꯕ ꯂꯣꯏꯁꯪꯁꯤꯡꯗ ꯊꯝꯖꯔꯤꯕ ꯋꯥꯐꯝꯗꯤ, ꯍꯧꯖꯤꯛ ꯀꯥꯏꯊꯔꯛꯂꯤꯕ ꯂꯨꯄꯥ ꯀ꯭ꯔꯣꯔ 209 ꯂꯥꯈ 45 ꯑꯁꯤ ꯃꯔꯝ ꯆꯥꯅ ꯂꯧꯃꯤꯁꯤꯡꯗ ꯍꯛꯊꯦꯡꯅꯅ ꯐꯪꯍꯟꯒꯗꯕꯅꯤ꯫ ꯂꯣꯏꯅꯅ ꯃꯤꯌꯥꯝꯗ ꯃꯌꯦꯛ ꯁꯦꯡꯅ ꯈꯪꯍꯟꯗꯨꯅ ꯊꯕꯛ ꯑꯣꯏꯅ ꯄꯥꯡꯊꯣꯛꯅꯅꯕ ꯍꯣꯠꯅꯃꯤꯟꯅꯁꯤ ꯍꯥꯏꯈꯤ꯫ ꯍꯧꯖꯤꯛꯀꯤ ꯐꯤꯕꯝ ꯑꯁꯤꯗ ꯂꯧꯃꯤ ꯁꯤꯟꯃꯤꯁꯤꯡꯗ ꯑꯈꯟꯅꯕ ꯃꯤꯠꯌꯦꯡ ꯆꯪꯕꯒꯤ ꯇꯉꯥꯏ ꯐꯗꯕ ꯂꯩ ꯍꯥꯏꯕꯁꯤ ꯈꯪꯃꯤꯟꯅꯗꯨꯅ ꯑꯈꯟꯅꯕ ꯊꯧꯔꯥꯡ ꯄꯥꯏꯈꯠꯄꯤꯅꯕ ꯂꯩꯉꯥꯛ ꯑꯃꯗꯤ ꯃꯔꯤ ꯂꯩꯅꯕ ꯂꯣꯏꯁꯪꯁꯤꯡꯗ ꯍꯥꯏꯖꯔꯤ ꯍꯥꯏꯅꯁꯨ ꯆꯦꯔꯣꯜ ꯑꯁꯤꯅ ꯃꯈꯥ ꯇꯥꯔꯛꯂꯦ꯫